ꯑꯁꯤꯕ ꯑꯃ ꯃꯣꯔꯒꯇ ꯍꯤꯡꯗꯨꯅ ꯂꯩꯔꯝꯂꯦ꯫ ꯃꯙ꯭ꯌ ꯄ꯭ꯔꯗꯦꯁꯀꯤ ꯍꯣꯁꯄꯤꯇꯥꯜ ꯑꯃꯒꯤ ꯃꯣꯔꯒꯇ ꯆꯍꯤ 60 ꯁꯨꯔꯕ ꯑꯍꯜ ꯑꯃ ꯍꯤꯡꯗꯨꯅ ꯂꯩꯔꯝꯂꯦ꯫ ꯑꯍꯜ ꯑꯗꯨ ꯍꯣꯁꯄꯤꯇꯥꯜꯅ ꯁꯤꯔꯦ ꯍꯥꯏꯅ ꯅꯣꯡꯉꯥꯜꯂꯒ ꯄꯣꯁ꯭ꯠꯃꯣꯔꯇꯦꯝ ꯇꯧꯅꯕ ꯊꯝꯈꯤꯕꯅꯤ, ꯑꯗꯨꯕꯨ ꯃꯍꯥꯛ ꯍꯤꯡꯗꯨꯅ ꯂꯩꯔꯝꯂꯦ꯫ ꯑꯁꯤꯒꯨꯝꯕ ꯗꯣꯛꯇꯔꯁꯤꯡꯒꯤ ꯆꯦꯛꯁꯤꯟꯗꯕ ꯊꯧꯗꯣꯛ ꯑꯁꯤꯗ ꯃꯤꯌꯥꯝꯅ ꯄꯦꯅꯈꯤꯗꯦ꯫ ꯑꯗꯨꯝ ꯑꯣꯏꯅꯃꯛ, ꯃꯍꯥꯛ ꯍꯣꯁꯄꯤꯇꯥꯜ ꯑꯗꯨꯗ ꯑꯌꯨꯛ ꯄꯨꯡ 10:10 ꯗ ꯂꯩꯈꯤꯗ꯭ꯔꯦ ꯍꯥꯏꯅ ꯄꯨꯂꯤꯁꯀꯤ ꯄꯥꯎ ꯂꯧꯔꯗꯨꯅ ꯑꯦꯖꯦꯟꯁꯤꯅ ꯂꯧꯕ ꯄꯥꯎꯗ ꯍꯥꯏꯔꯤ꯫ ꯀꯔꯤꯁꯝ, 62, ꯁꯥꯒꯔ ꯗꯤꯁꯇ꯭ꯔꯤꯛꯀꯤ ꯃꯅꯨꯡ ꯂꯩꯕ ꯕꯤꯅꯥ ꯁꯤꯚꯤꯜ ꯍꯣꯁꯄꯤꯇꯥꯜꯗ ꯍꯧꯈꯤꯕ ꯁꯒꯣꯜꯁꯦꯜꯗ ꯑꯦꯗꯃꯤꯠ ꯇꯧꯕꯅꯤ꯫ ꯃꯍꯥꯛ ꯂꯝꯕꯤꯗ ꯋꯥꯈꯜ ꯃꯥꯡꯗꯨꯅ ꯂꯩꯔꯝꯕꯅꯤ꯫ ꯗꯣꯛꯇꯔꯅ ꯀꯁꯤꯔꯝ ꯅꯨꯃꯤꯗꯥꯡ ꯄꯨꯡ 7 ꯑꯗꯨꯋꯥꯏꯗ ꯁꯤꯔꯦ ꯍꯥꯏꯅ ꯄꯨꯂꯤꯁꯇ ꯄꯥꯎ ꯄꯤꯔꯛꯈꯤ꯫ ꯃꯊꯪꯒꯤ ꯅꯨꯃꯤꯠꯇ ꯄꯨꯂꯤꯁꯅ ꯍꯣꯁꯄꯤꯇꯥꯜ ꯑꯗꯨꯗ ꯆꯠꯇꯨꯅ ꯑꯁꯤꯕ ꯍꯛꯆꯥꯡ ꯑꯗꯨ ꯄꯣꯁ꯭ꯠꯃꯣꯔꯇꯦꯝ ꯇꯧꯅꯕ ꯌꯦꯡꯂꯨꯕꯗ ꯍꯤꯡꯗꯨꯅ ꯂꯩꯔꯝꯕꯅꯤ ꯍꯥꯏꯔꯤ꯫ ꯄꯨꯂꯤꯁ ꯑꯣꯐꯤꯁꯥꯔ ꯑꯗꯨꯅ ꯐꯣꯡꯗꯣꯔꯛꯂꯤ꯫